ꯂꯩꯁꯥꯕꯤ ꯐꯥꯖꯧ, ꯊꯃꯣꯏꯒꯤ ꯇꯦꯂꯪꯒꯥ ꯂꯪꯆꯥꯛꯇ ꯀꯤꯁꯤ ꯀꯤꯍꯧꯗꯅ ꯊꯥꯔꯕꯤ꯫ ꯋꯥꯏꯗ, ꯋꯥꯏꯗ꯫ ꯏꯃꯧ ꯖꯣꯟ ꯂꯥꯛꯄꯁꯤꯁꯨ ꯋꯥꯏ꯫ ꯃꯁꯤꯒꯤꯅꯦ, ꯃꯁꯤꯒꯤ ꯏꯃꯧꯁꯤꯁꯨꯅꯦ, ꯃꯕꯨꯛ ꯇꯞꯆꯈ꯭ꯔꯕ꯫ ꯄꯥꯛ ꯍꯥꯏꯗꯣꯛꯇꯕꯅꯤ ꯃꯤꯉꯣꯟꯗ ꯋꯥꯁꯦ꯫ ꯑꯩꯁꯦ ꯃꯣꯏꯒꯤ ꯄꯔꯨꯞ ꯍꯥꯏꯕ꯭ꯔꯥ ꯀꯔꯤꯅꯣ, ꯄ꯭ꯔꯃꯥꯟꯗꯣ ꯂꯧꯒꯦꯅ ꯂꯥꯛꯏ꯫ ꯏꯃꯧꯁꯦ ꯉꯁꯤꯗꯤꯅꯦ, ꯄ꯭ꯔꯃꯥꯟ ꯄꯨꯊꯣꯛꯑꯒꯅꯦ, ꯍꯥꯠꯀꯗꯧꯔꯤꯕꯅꯤ ꯑꯩꯅ꯫ ꯃꯣꯏꯒꯤ, ꯏꯃꯥ, ꯏꯁꯨ ꯅꯨꯄꯥꯅ ꯉꯁꯥꯏ ꯇꯥꯛꯂꯛꯄꯗꯨꯕꯨ ꯔꯦꯀꯣꯔꯗꯤꯡ ꯇꯧꯕꯗꯨ ꯀꯃꯥꯏꯅ ꯅꯪ ꯇꯧꯔꯤꯗꯨꯕꯨ? ꯑꯩꯁ, ꯚꯤꯗꯤꯑꯣ ꯔꯦꯀꯣꯔꯗꯤꯡ ꯇꯧꯕꯗꯤ ꯌꯥꯔꯣꯏ, ꯑꯣꯗꯤꯑꯣ ꯔꯦꯀꯣꯔꯗꯤꯡ ꯑꯣꯏꯅ ꯇꯧꯒꯦꯕ꯫ ꯇꯨꯃꯤꯟꯅ ꯃꯥꯒꯤ ꯋꯥꯁꯦ ꯂꯧꯊꯣꯛꯄ꯫ ꯑꯣꯗꯤꯑꯣ ꯔꯦꯀꯣꯔꯗꯤꯡꯗꯨ ꯀꯃꯥꯏꯅꯅꯣ ꯇꯧꯕꯗꯨꯕꯨ? ꯍꯧꯖꯤꯛꯀꯥꯟꯁꯤꯅꯅꯦ, ꯃꯣꯕꯥꯏꯜꯁꯤ ꯁꯣꯛꯄꯒ ꯌꯥꯄꯣꯠꯇꯦ꯫ ꯀꯔꯤ ꯀꯔꯤꯅꯣ ꯄꯦꯟꯐꯥ, ꯄꯦꯟꯐꯥ, ꯄꯦꯟꯐꯥ ꯍꯦꯛꯇ ꯆꯣꯡꯊꯣꯔꯛꯄ꯫ ꯂꯥꯏꯔꯤꯛꯁꯨ ꯈꯪꯗꯕꯅꯤ, ꯀꯔꯤꯅ ꯀꯔꯤꯅꯣ꯫ ꯉꯁꯥꯏ ꯍꯥꯏꯕꯗꯣ, ꯉꯁꯪ ꯉꯥꯡꯕ, ꯀꯣꯔꯣꯛ ꯀꯣꯏꯕ, ꯕꯤꯟꯗꯨ ꯑꯃ ꯌꯥꯎꯕꯗꯣ꯫ ꯑꯣ, ꯈꯪꯉꯦ, ꯈꯪꯉꯦ꯫ Hello, hello. ꯑꯣ, ꯆꯨꯝꯃꯦ, ꯆꯨꯝꯃꯦ꯫ ꯇꯧꯔꯒꯅꯦ, ꯉꯁꯥꯏ ꯃꯣꯕꯥꯏꯜꯁꯦ꯫ ꯏꯕꯦꯝꯃ, ꯂꯩꯕ꯭ꯔꯣ? ꯇꯥꯕ꯭ꯔꯣ? ꯂꯩꯕ꯭ꯔꯅꯦ ꯅꯪꯕꯨ? ꯂꯩꯇ ꯖꯥꯠꯂꯅꯦ ꯃꯁꯤꯕꯨ꯫ ꯍꯦ, ꯂꯩꯀꯥꯏꯗꯤ ꯀꯣꯏꯒꯟꯗꯕꯅꯤꯅꯦ ꯃꯥꯏ ꯃꯃꯧꯁꯦ꯫ ꯍꯩꯇꯣꯟ! ꯀꯔꯤꯅꯣꯅꯦ? ꯅꯦꯅꯥꯎ! ꯅꯦꯅꯥ ꯀꯧꯏ ꯈꯨꯝꯗꯦ ꯍꯩꯇꯣꯟꯅ꯫ ꯑꯝꯇ ꯆꯪꯉꯒꯦꯗ꯫ ꯅꯨꯡꯁꯥꯅꯤ꯫ ꯍꯩꯇꯣꯟ! ꯅꯦꯅꯥꯎ! ꯍꯩꯇꯣꯟ! ꯅꯦꯅꯥꯎ! ꯃꯣꯏ ꯏꯃꯨꯡꯁꯤꯅꯅꯦ ꯀꯧ ꯂꯥꯡꯕꯗꯣ ꯇꯥꯗꯣꯔꯤꯅꯤ꯫ ꯔꯦꯀꯣꯔꯗꯤꯡꯁꯤꯅꯅꯦ ꯁꯨꯝ ꯁꯥꯟꯅꯔꯅꯦꯕ ꯇꯧꯔꯤꯁꯦ꯫ ꯑꯩꯕꯨ ꯃꯤ ꯃꯌꯨꯝꯁꯤꯗꯅꯦ ꯀꯔꯤꯅꯣ? ꯃꯊꯤ ꯐꯥꯏꯕꯒ ꯆꯪꯈ꯭ꯔꯕ ꯈꯪꯗꯦꯗ꯫ ꯍꯦꯛꯇ ꯐꯝꯃꯒꯦꯗ꯫ ꯃꯐꯝ ꯆꯥꯅ ꯐꯝꯍꯧꯔꯒꯦ꯫ ꯔꯦꯀꯣꯔꯗꯤꯡꯁꯨ ꯇꯧꯗꯣꯏꯅꯤꯅꯀꯣ꯫ ꯌꯦꯡꯒꯦꯗ꯫ ꯑꯣ, ꯆꯠꯂꯤ, ꯆꯠꯂꯤ꯫ ꯐꯖꯅ ꯉꯁꯤꯗꯤ ꯄꯔꯨꯛ ꯄꯨꯊꯣꯛꯀꯦ, ꯄꯔꯨꯛ ꯄꯨꯊꯣꯛꯀꯦ꯫ ꯍꯩꯇꯣꯟ! ꯍꯩꯃꯥ, ꯏꯅꯦꯁꯨ ꯂꯥꯛꯏ ꯃꯥꯜꯂꯦꯅꯦ꯫ ꯍꯥꯎ, ꯏꯅꯦ! ꯑꯣ, ꯂꯥꯛꯑꯣ, ꯂꯥꯛꯑꯣ, ꯅꯪꯕꯨ ꯑꯝꯇ ꯊꯣꯛꯂꯛꯎꯅꯦꯍꯦ, ꯅꯪ ꯎꯅꯒꯦ ꯂꯥꯛꯏ ꯃꯤꯅꯦꯍꯦ꯫ ꯂꯥꯛꯑꯦ, ꯂꯥꯛꯑꯦ, ꯂꯥꯛꯑꯦ꯫ ꯍꯩꯇꯣꯟ ꯏꯕꯦꯝꯃ, ꯅꯪꯕꯨ ꯑꯩꯅ ꯉꯁꯥꯏꯗꯒꯤ ꯀꯧꯔꯤꯁꯦ ꯇꯥꯗ꯭ꯔꯦꯅꯦꯍꯦ? ꯂꯩꯀꯥꯏꯁꯤꯅꯅꯦ ꯑꯩꯒꯤ ꯈꯣꯟꯁꯦ ꯀꯤꯅꯔꯤꯕꯅꯤ, ꯀꯤꯅꯔꯤꯕ, ꯈꯪꯉꯕ? ꯀꯔꯤꯅꯣ ꯅꯣꯏꯁꯦ ꯀꯧꯕ ꯂꯥꯡꯕ ꯇꯥꯈꯤꯗ꯭ꯔꯦꯍꯦ꯫ ꯏꯅꯦ, ꯑꯩꯗꯤ ꯈꯪꯍꯧꯗ꯭ꯔꯦꯅꯦ, ꯏꯅꯦꯅ ꯀꯧꯕꯗ ꯇꯥꯍꯧꯗ꯭ꯔꯦꯅꯦ꯫ ꯐꯝꯃꯨ, ꯐꯝꯃꯨ, ꯏꯅꯦ꯫ ꯀꯔꯤ ꯍꯥꯏꯒꯦ, ꯏꯅꯦ? ꯐꯝꯃꯨ, ꯐꯝꯃꯨ꯫ ꯅꯪꯒꯅꯦ ꯋꯥꯔꯤ ꯑꯔꯨꯕ ꯑꯃ ꯇꯥꯟꯅꯒꯗꯕ ꯂꯩ꯫ ꯅꯪꯅꯦ ꯁꯦꯡ ꯁꯦꯡ ꯍꯥꯏꯗꯣꯛꯀꯗꯕꯅꯤꯀꯣ꯫ ꯋꯥ ꯂꯣꯠꯄ ꯌꯥꯗꯦ꯫ ꯐꯝꯃꯨ, ꯐꯝꯃꯨ, ꯐꯝꯃꯨ꯫ ꯏꯅꯦꯒꯤ ꯃꯅꯥꯛꯇ ꯐꯝꯃꯨ꯫ ꯏꯃꯥ, ꯀꯤꯕꯨ ꯀꯤꯔꯦꯗ ꯏꯅꯦꯅ ꯍꯥꯏꯁꯦ꯫ ꯀꯔꯤ ꯇꯥꯟꯅꯗꯣꯏꯅꯣꯅꯦ, ꯏꯅꯦ? ꯏꯅꯦ, ꯍꯩ ꯃꯍꯤ ꯊꯛꯁꯤꯔꯣ, ꯆꯥ ꯊꯛꯁꯤꯔꯣ? ꯍꯣꯏ, ꯍꯣꯏ, ꯐꯝꯒꯦ, ꯐꯝꯒꯦ, ꯏꯅꯦꯁꯦ ꯐꯝꯒꯦ꯫ ꯏꯃꯥ, ꯊꯛꯄ ꯆꯥꯕꯒꯅꯦ ꯊꯝꯁꯤ, ꯊꯝꯁꯤ ꯏꯕꯦꯝꯃ꯫ ꯋꯥꯔꯤ ꯑꯔꯨꯕ ꯑꯃ꯫ ꯑꯩꯅꯦ ꯃꯥꯏꯕꯅꯦ, ꯍꯟꯗꯛꯅꯦ ꯃꯃꯤꯡ ꯂꯩꯕ ꯃꯥꯏꯕ ꯀꯌꯥ ꯇꯥꯟꯅꯔ ꯂꯣꯏꯔꯕꯅꯤ꯫ ꯏꯃꯧ ꯅꯨꯄꯤꯁꯦ ꯍꯟꯗꯛꯀꯤ ꯃꯇꯥꯡꯁꯤꯒꯤꯅꯦ ꯃꯤꯍꯨꯟ ꯆꯠꯄ꯭ꯔꯥ ꯃꯊ꯭ꯋꯥꯏ ꯆꯠꯄ꯭ꯔꯥ ꯀꯩꯅꯣꯝꯃ ꯇꯧꯗꯣꯔꯤꯕꯅꯤ꯫ ꯃꯤ ꯐꯣꯡ ꯇꯥꯅꯤꯀꯣ꯫ ꯑꯩꯅ ꯍꯥꯏꯔꯤꯁꯦ, ꯅꯪꯅ ꯅꯥꯀꯤ ꯍꯅꯨꯕꯤ ꯑꯐꯥꯎꯕꯤꯁꯦ, ꯃꯁꯤ ꯏꯃꯧ ꯅꯨꯄꯤꯒꯤ ꯔꯤꯄꯣꯔꯇꯔꯅꯤ, ꯔꯤꯄꯣꯔꯇꯔ, ꯈꯪꯉꯤꯗꯅ? ꯃꯁꯤ ꯇꯥꯈ꯭ꯔꯕꯅꯤꯍꯦ꯫ ꯑꯩꯅꯦ ꯍꯤꯡꯉꯣꯏ꯫ ꯑꯩꯈꯣꯏ ꯏꯃꯧ ꯅꯨꯄꯤꯗꯨꯁꯨꯅꯦ ꯑꯔꯥꯏꯕꯗꯤ ꯅꯠꯇꯦ ꯃꯥ꯫ ꯐꯣꯏꯕ ꯉꯝꯕ ꯃꯤꯅꯤ ꯃꯥꯁꯨ꯫ ꯕꯔꯥ ꯕꯔꯥ ꯐꯣꯏꯈꯤꯗꯣꯏꯅꯤ ꯁꯝ ꯈꯔ ꯌꯥꯎꯔꯤꯁꯦ꯫ ꯃꯃꯥꯡꯗꯁꯨꯅꯦ ꯀꯔꯤꯅꯣ ꯈꯨꯗꯩ ꯃꯇꯦꯛ ꯌꯣꯜꯂꯦ ꯍꯥꯏꯕ꯭ꯔꯥ, ꯐꯅꯦꯛ ꯌꯣꯜꯂꯦ ꯍꯥꯏꯕ꯭ꯔꯥ ꯇꯧꯔꯝꯕꯒꯤꯅꯦ ꯑꯩꯅ ꯐꯥꯔꯨꯔꯦ꯫ ꯏꯃꯥ ꯏꯕꯦꯝꯃ, ꯏꯃꯥ ꯏꯕꯦꯝꯃ, ꯑꯩꯕꯨ ꯏꯆꯦ ꯇꯣꯝꯕꯤꯒꯤ ꯁꯨꯃꯥꯡꯗꯒꯤ ꯁꯝꯁꯦ ꯍꯦꯛꯇ ꯄꯥꯏꯔꯒ ꯁꯣꯔꯣ, ꯁꯣꯔꯣ, ꯁꯣꯔꯣ ꯍꯦꯛꯇ ꯆꯤꯡꯉ ꯄꯨꯔꯛꯏꯅꯦ ꯃꯤ꯫ ꯇꯧ ꯉꯝꯃꯤꯅꯦ ꯃꯤ꯫ ꯃꯥꯒꯤꯅꯦ ꯋꯥꯔꯤ ꯑꯔꯨꯕ ꯑꯃ ꯂꯩꯌꯦꯕ꯫ ꯑꯗꯨ ꯋꯥꯅꯤ ꯇꯥꯟꯅꯁꯦꯕ, ꯈꯪꯉꯕ? ꯒ꯭ꯌꯥꯟ ꯇꯥꯔꯦꯅ? ꯀꯔꯤ ꯑꯔꯨꯕ ꯋꯥꯅꯣꯅꯦ, ꯏꯅꯦ? ꯍꯣꯏ, ꯍꯣꯏ, ꯇꯥꯟꯅꯁꯤ, ꯇꯥꯟꯅꯁꯤ꯫ ꯑꯗꯣ ꯏꯅꯦ, ꯑꯩꯗꯤ ꯃꯥꯒꯤ ꯊꯣꯏꯗꯣꯛꯄ ꯋꯥꯔꯤꯁꯦ ꯈꯪꯕꯗꯤ ꯂꯩꯇꯦ꯫ ꯍꯣꯏꯗ, ꯍꯣꯏꯗ, ꯏꯅꯦ, ꯀꯩ ꯇꯥꯟꯅꯁꯤ ꯍꯥꯏꯕꯅꯣ? ꯇꯥꯟꯅꯔꯁꯤ, ꯏꯅꯦ꯫ ꯍꯥꯏꯔꯣ, ꯍꯥꯏꯔꯣ꯫ ꯑꯣ, ꯑꯗꯨꯕꯨꯔꯣ, ꯑꯩꯈꯣꯏ ꯅꯨꯄꯤꯁꯦ, ꯑꯣ, ꯃꯃꯥꯡꯒꯤꯅꯦ, ꯄꯨꯡꯗꯣꯟ ꯃꯈꯣꯡꯁꯦ, ꯑꯁꯤꯗꯅꯦ ꯅꯨꯡꯇꯤꯒꯤ ꯄꯨꯡ 2-3 ꯘꯣꯟꯇꯥ ꯘꯣꯟꯇꯥꯅꯤ ꯃꯥꯅ ꯋꯥꯔꯤ ꯁꯥꯏꯁꯦ, ꯈꯪꯕ꯭ꯔꯥ? ꯃꯗꯨꯒꯗꯤꯅꯦ ꯑꯩꯅꯅꯦ ꯆꯤꯡꯅꯗꯅ ꯑꯩ ꯃꯆꯥꯅꯨꯄꯥꯗ ꯐꯣꯟ ꯇꯧꯔꯦ꯫ "ꯏꯕꯨꯡꯉꯣ, ꯅꯇꯨꯅ ꯐꯣꯟ ꯇꯧꯔꯛꯄ꯭ꯔꯥ?" ꯍꯥꯏꯅ꯫ ꯑꯗꯨꯒꯗꯤꯅꯦ ꯃꯥꯅꯅꯦ, "ꯏꯃꯥ, ꯇꯧꯔꯛꯇꯦꯅꯦ" ꯍꯥꯏꯔꯤꯅꯦ꯫ ꯍꯩꯃꯥ, ꯍꯩꯃꯥ, ꯍꯩꯃꯥ꯫ ꯀꯅꯥꯒꯅꯣꯅꯦ ꯃꯥꯅ ꯁꯥꯟꯅꯩ ꯋꯥꯔꯤꯁꯤꯅ ꯍꯥꯏꯅ ꯑꯩꯅ ꯆꯤꯡꯅꯗꯅꯅꯦ꯫ ꯃꯁꯤꯕꯨꯅꯦ ꯍꯥꯏꯅ ꯃꯗꯨꯗꯩꯗꯤ ꯑꯩꯅ ꯍꯧꯖꯤꯛ ꯐꯥꯔꯒꯦꯅ ꯇꯨꯃꯤꯟꯅ ꯆꯪꯉꯦꯕꯀꯣ꯫ ꯑꯗꯨꯁꯨꯅꯦ, ꯑꯗꯨꯒꯅꯦ, ꯃꯣꯏꯒꯤꯅꯦ, ꯍꯤꯡꯆꯥꯏꯉꯪ ꯃꯥꯟꯕ ꯍꯨꯏꯁꯦ, ꯃꯁꯤꯅ ꯍꯦꯛꯇ ꯄꯦ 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 ꯈꯣꯡꯉꯛꯇꯅꯅꯦ, ꯈꯪꯗꯣꯛꯈ꯭ꯔꯦ ꯑꯗꯨꯁꯨ꯫ ꯑꯗꯨ ꯅꯨꯃꯤꯠꯇꯨꯁꯨ ꯃꯥ ꯂꯥꯟꯗꯣꯏꯕ꯫ ꯃꯥꯅ ꯋꯥꯔꯤ ꯁꯥꯕꯗ ꯂꯨꯝꯅ ꯇꯥꯏ ꯍꯥꯏꯗꯅ꯫ ꯑꯗꯨ ꯑꯩꯅ ꯅꯉꯣꯟꯗꯩ ꯈꯪꯅꯤꯡꯉꯤꯁꯦ ꯀꯔꯤꯝꯇ ꯅꯠꯇꯦ꯫ ꯃꯥꯁꯦ ꯅꯨꯄꯥ ꯆꯥꯅꯩ ꯍꯥꯏꯕꯁꯤꯒꯤꯅꯦ ꯄꯔꯨꯞꯇꯣ ꯑꯗꯨꯇꯃꯛ ꯄꯤꯌꯨ꯫ ꯃꯗꯨ ꯈꯛꯇꯅꯤ ꯑꯩꯅꯅꯦ ꯅꯪꯒꯤꯁꯦ꯫ ꯑꯦ, ꯁꯩꯇꯅ ꯁꯥꯈꯤ, ꯅꯪꯒꯗꯤ ꯂꯨꯅ ꯇꯤꯟꯅꯩꯗꯅ꯫ ꯑꯗꯨ ꯅꯪꯅ ꯅꯪꯒꯤ ꯃꯔꯨꯞ ꯍꯥꯠꯂꯨ ꯍꯥꯏꯕ ꯅꯠꯇꯦꯕ꯫ ꯃꯤ ꯑꯃꯒꯤ ꯏꯃꯨꯡ ꯀꯟꯗꯣꯏꯅꯦꯕ, ꯈꯪꯉꯦꯗꯅ, ꯏꯕꯦꯝꯃ꯫ ꯑꯗꯨꯅ ꯅꯪꯅꯅꯦ ꯍꯦ ꯁꯩꯇꯅ ꯁꯥꯈꯤ, ꯅꯪꯅ ꯃꯁꯤꯒꯤ ꯄꯔꯨꯞꯁꯦ ꯑꯩꯉꯣꯟꯗ ꯄꯤꯔꯕ, ꯑꯦ, ꯏꯅꯦꯗ ꯁꯤꯔꯤꯕ ꯁꯅꯥ ꯈꯨꯗꯣꯞꯁꯦ, ꯑꯣ, ꯅꯪꯒꯤ, ꯅꯪꯒꯤ, ꯈꯪꯉꯦꯗꯅ? ꯑꯣ, ꯏꯅꯦ, ꯑꯩꯗꯤꯅꯦ ꯀꯔꯤꯝ ꯈꯪꯗꯦꯅꯦ ꯃꯥꯒꯤ ꯋꯥꯔꯤꯁꯦ꯫ ꯑꯩꯈꯣꯏꯗꯤ ꯑꯗꯨꯝ ꯇꯤꯟꯅꯖꯕꯅꯦꯕ꯫ ꯇꯤꯟꯅꯔꯒꯁꯨ ꯑꯁꯤꯒꯨꯝꯕꯒꯤ ꯋꯥꯔꯤꯁꯦ ꯅꯣꯡꯃꯇ ꯃꯥꯅꯁꯨ ꯍꯧꯗꯣꯔꯛꯇꯦ, ꯑꯗꯨꯒ ꯅꯣꯡꯃꯇꯁꯨ ꯃꯥꯒꯤ ꯏꯔꯥꯡ ꯕꯔꯥꯡꯗ ꯑꯩ ꯈꯪꯕ ꯉꯝꯗꯦꯅꯦ, ꯏꯅꯦ꯫ ꯇꯧꯔꯝꯃꯣꯏꯗ, ꯏꯅꯦ꯫ ꯏꯅꯦꯒꯤ ꯃꯃꯧꯗꯨꯗꯤ ꯌꯥꯝ ꯐꯕꯅꯤ, ꯑꯩꯈꯣꯏꯒ ꯋꯥꯔꯤ ꯋꯥꯇꯥꯏ ꯁꯥꯟꯅꯕꯗ ꯑꯗꯨꯝ ꯈꯪꯉꯦ, ꯌꯥꯝ ꯐꯩꯌꯦꯕ ꯏꯅꯦꯒꯤ ꯅꯃꯧ ꯅꯨꯄꯤꯗꯣ꯫ ꯑꯗꯨꯕꯨ ꯑꯗꯨꯃꯥꯏꯅ ꯇꯧꯒꯗ꯭ꯔꯅꯦ, ꯏꯅꯦ? ꯏꯅꯦꯅꯅꯦ ꯋꯥꯈꯟꯗꯣ ꯁꯦꯔꯥꯟꯅꯅ ꯈꯟꯕ ꯑꯣꯏꯔꯝꯒꯅꯤ꯫ ꯏꯁ, ꯅꯪꯁꯨꯅꯦ ꯅꯃꯥꯟꯅꯕꯤꯒꯤ ꯃꯤꯆꯪꯒ ꯆꯪꯉꯤꯀꯣ꯫ ꯁꯤꯗ ꯄꯥꯝꯕꯁꯦ ꯈ꯭ꯋꯥꯡ ꯅꯥꯏꯗ, ꯏꯕꯦꯝꯃ꯫ ꯑꯗꯨ ꯅꯪꯕꯨꯅꯦ ꯈꯪꯉꯗꯤ ꯈꯔ ꯍꯥꯏꯔꯣ, ꯀꯩꯗꯧꯔꯒꯦ, ꯏꯕꯦꯝꯃ? ꯀꯅꯥꯝꯇ ꯍꯥꯏꯗꯣꯛꯑꯣꯏꯌꯦ꯫ ꯅꯪ ꯑꯃꯈꯛꯇꯅꯤꯅꯦ ꯑꯩꯒ ꯇꯥꯟꯅꯗꯣꯏꯁꯦ꯫ ꯅꯪꯁꯦ ꯑꯩꯅꯅꯦ ꯑꯁꯥ ꯐꯨꯜ ꯇꯧ ꯂꯥꯛꯏꯅꯦ, ꯑꯁꯥ ꯐꯨꯜ ꯇꯧꯗꯅ꯫ ꯈꯪꯕ꯭ꯔꯥ? ꯅꯪꯉꯣꯟꯗꯒꯤ ꯋꯥꯁꯦ ꯃꯔꯤ ꯆꯨꯝꯅ ꯈꯪꯒꯅꯤ ꯑꯩꯅ꯫ ꯃꯥꯅ ꯈꯪꯅꯔꯤ ꯅꯨꯄꯥꯁꯦ ꯑꯩꯅ ꯆꯤꯡꯅꯔꯤꯕ ꯅꯨꯄꯥꯁꯦꯔꯥ ꯍꯥꯏꯅ ꯈꯪꯅꯤꯡꯉꯤꯕ꯫ ꯃꯗꯨꯒꯤ ꯅꯨꯄꯥꯗꯨꯝꯁꯨꯅꯦ ꯑꯩꯈꯣꯏꯗ ꯂꯥꯛꯄꯗꯅꯦ ꯃꯤꯠꯌꯦꯡ ꯅꯥꯌꯦꯡ ꯑꯃ ꯏꯂꯨ ꯂꯨꯗꯦꯕ, ꯈꯪꯉꯤꯗꯅ? ꯏꯂꯨ ꯂꯨꯗꯦ꯫ ꯑꯩꯈꯣꯏ ꯁꯦꯝꯁꯨꯅꯤ꯫ ꯃꯥ ꯂꯥꯛꯑꯗꯤꯅꯦ ꯀꯣꯟ ꯐꯦꯡꯕꯒꯁꯦ ꯒꯣꯔꯣꯡ ꯒꯣꯔꯣꯡ ꯈꯥꯏꯔꯒ ꯍꯦꯛꯇ ꯆꯦꯟꯊꯣꯛ, "ꯇꯥꯗ!" ꯀꯥꯏ꯫ ꯈꯪꯉꯤꯗꯅ ꯏꯕꯦꯝꯃ? ꯆꯤꯡꯅꯗꯕ ꯉꯝꯗꯦ, ꯆꯤꯡꯅꯗꯕ ꯉꯝꯗꯦ ꯑꯩ꯫ ꯀꯣ, ꯅꯪ ꯁꯦꯡꯅ ꯍꯥꯏꯗꯣꯛꯀꯣ ꯏꯅꯦꯗ꯫ ꯏꯅꯦ, ꯑꯩꯗꯤ ꯀꯩꯁꯨꯝ ꯈꯪꯗꯦꯅꯦ ꯏꯅꯦ꯫ ꯈꯪꯗꯦꯗ ꯏꯅꯦꯁꯤꯅ ꯀꯥꯇꯨ ꯀꯥꯔꯟ ꯀꯗꯥꯏ ꯀꯗꯥꯏꯗꯒꯤ ꯋꯥꯔꯤ꯫ ꯑꯇꯣꯞꯄ ꯃꯤꯗ ꯍꯪꯉꯨꯔꯣ ꯏꯅꯦ꯫ ꯏꯃꯥꯟꯅꯕꯤꯗꯤ ꯑꯩꯈꯣꯏꯗꯤ ꯑꯍꯨꯝ ꯃꯔꯤ ꯇꯤꯟꯅꯩꯗꯅ꯫ ꯑꯗꯣ ꯑꯩꯉꯣꯟꯗꯗꯤ ꯅꯣꯡꯃꯇ ꯃꯥꯅ ꯁꯤꯒꯤ ꯃꯔꯝꯗ ꯁꯤꯌꯥꯔ ꯇꯧꯕꯁꯨ ꯂꯩꯇꯦ, ꯍꯥꯏꯕꯁꯨ ꯂꯩꯇꯦ, ꯑꯩꯈꯣꯏꯅ ꯆꯤꯡꯅꯕꯁꯨ ꯂꯩꯇꯦ꯫ ꯑꯗꯨꯅ ꯏꯅꯦ, ꯑꯇꯣꯞꯄ ꯑꯩꯈꯣꯏꯒꯤ ꯔꯟꯖꯤꯇꯥꯗꯣ ꯃꯉꯣꯟꯗ ꯑꯣꯏꯅ ꯆꯠꯂꯒꯅꯦ ꯑꯣꯏꯅ ꯍꯪꯉꯨꯔꯣ ꯏꯅꯦ꯫ ꯈꯪꯉꯨ ꯁꯤ ꯑꯍꯟꯁꯤꯃ ꯆꯥꯛ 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 ꯆꯥꯛ꯫ ꯀꯔꯤ ꯆꯥꯒꯦ ꯂꯥꯛꯏꯅꯣ ꯈꯪꯗꯦ꯫ ꯆꯣꯛ ꯆꯣꯛ ꯆꯣꯛ꯫ ꯀꯔꯤꯅꯣ ꯅꯪꯅ ꯃꯨꯔꯨꯝ ꯃꯨꯔꯨꯝ ꯁꯣꯜꯂꯤꯗꯨꯅ ꯏꯕꯦꯝꯃ? ꯑꯩꯅ ꯍꯥꯏꯁꯦ, ꯅꯪꯒꯤꯅꯤꯅꯦ ꯁꯅꯥ ꯈꯨꯗꯣꯞꯁꯦ ꯅꯪꯉꯣꯟꯗ ꯄꯤꯊꯣꯛꯇꯣꯏꯅꯤꯅꯦ ꯏꯕꯦꯝꯃ꯫ ꯏꯃꯧꯒꯤꯅꯦ ꯍꯥꯏꯕꯗꯨꯅ ꯑꯩ ꯀꯔꯤꯝꯇ ꯇꯧꯅꯤꯡꯗ꯭ꯔꯦ꯫ ꯈꯪꯉꯦꯗꯅ? ꯃꯥ ꯌꯣꯟꯕꯒꯤ ꯋꯥꯔꯤ ꯅꯠꯇꯕ, ꯃꯥꯅ ꯑꯩ ꯌꯣꯜꯂꯤꯁꯤꯁꯨ ꯂꯣꯏ ꯈꯪꯉꯤ꯫ ꯀꯔꯤꯒꯤ ꯈꯪꯉꯤ? ꯃꯥꯅꯅꯦ ꯃꯋꯥ ꯆꯥꯟꯅꯔꯒꯅꯦ ꯏꯃꯥ ꯏꯆꯥꯕꯨꯅꯦ ꯑꯋꯥ ꯀꯣꯝꯐꯨꯗ ꯊꯥꯗꯗꯒꯤ ꯍꯣꯠꯅꯔꯤꯁꯦ ꯀꯨꯏꯔꯕꯅꯤꯅ ꯈꯜꯂꯤ꯫ ꯃꯥꯏꯕ ꯀꯌꯥ ꯇꯥꯟꯅꯔꯕꯅꯤ꯫ ꯏꯃꯥ, ꯃꯥꯁꯨ ꯑꯔꯥꯏꯕ ꯅꯠꯇꯦꯅꯦꯍꯦ꯫ ꯑꯩꯅ ꯇꯧꯁꯟꯒꯦꯅ ꯆꯪꯉꯨꯕ ꯈꯨꯗꯤꯡꯒꯤ ꯃꯥꯏꯕꯗꯨꯅ ꯁꯨꯡꯉꯝ ꯉꯝꯃꯣꯏ꯫ ꯄꯋꯥꯔꯐꯨꯜꯅꯤ, ꯄꯋꯥꯔꯐꯨꯜ ꯍꯥꯏꯗꯤ꯫ ꯖꯟꯇ꯭ꯔꯅꯦ 135 ꯁꯤ ꯍꯥꯏꯅ ꯍꯥꯏꯔꯛꯑꯕ꯫ ꯀꯤꯕꯨ ꯀꯤꯅꯦ ꯑꯩꯗꯤ꯫ ꯍꯣꯏꯅꯦ, ꯃꯃꯥ ꯃꯄꯥꯒ ꯋꯥꯔꯤ ꯁꯨꯅꯕ ꯑꯣꯏꯔꯝꯒꯅꯤꯌꯦ, ꯅꯠꯇ꯭ꯔꯒꯅꯅꯦ ꯃꯆꯦꯁꯤꯡ, ꯃꯃꯥꯟꯅꯕꯤꯁꯤꯡ ꯑꯗꯨꯒ ꯁꯨꯅꯕ ꯑꯣꯏꯔꯝꯒꯅꯤ꯫ ꯏꯅꯦꯅꯅꯦ ꯁꯦꯔꯥꯟ ꯇꯨꯔꯥꯟ, ꯁꯦꯔꯥꯟ ꯇꯨꯔꯥꯟ꯫ ꯈꯪꯗꯦꯗ, ꯑꯩꯈꯣꯏꯅ ꯁꯨꯛ ꯌꯥꯝ ꯂꯨꯅ ꯇꯤꯟꯅꯔꯤꯁꯦ ꯅꯣꯡꯃꯇ ꯑꯁꯤꯒꯨꯝꯕ ꯋꯥꯔꯤ ꯂꯩꯇꯦ꯫ ꯑꯗꯨꯒ ꯏꯅꯦꯅ ꯀꯔꯝꯍꯥꯏꯅ ꯈꯪꯉꯤꯅꯣꯕ? ꯍꯦ, ꯀꯃꯥꯏ ꯆꯤꯡꯅꯔꯣꯏꯗꯣꯏꯅꯣ? ꯍꯧꯖꯤꯛꯀꯥꯟꯁꯤꯗ ꯊꯣꯛꯏꯕ ꯊꯧꯗꯣꯛ ꯃꯌꯥꯝꯁꯦ ꯈꯪꯉꯤꯗꯅ? ꯃꯋꯥ ꯂꯩ ꯂꯩꯅ, ꯃꯆꯥ ꯂꯩ ꯂꯩꯅꯅꯦ, ꯍꯦꯛꯇ ꯑꯃꯗ ꯃꯌꯨꯝ ꯄꯥꯡꯊꯣꯛꯄ ꯉꯝꯕ ꯅꯨꯄꯤ ꯉꯥꯛꯇꯅꯤ ꯍꯧꯖꯤꯛꯀꯥꯟꯁꯦ꯫ ꯀꯔꯤꯝ ꯊꯥꯖꯅꯤꯡꯉꯥꯏ ꯂꯩꯇꯦ꯫ ꯁꯦ, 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 ꯄꯩꯁꯥꯅꯤꯕꯨ ꯍꯥꯏꯔꯗꯤꯅꯦ, ꯀꯔꯤꯝꯇ ꯈꯪꯕꯖꯥꯠ ꯅꯠꯇꯦ꯫ ꯃꯋꯥ ꯑꯃ ꯅꯥꯏꯔꯝꯃꯦꯗꯅ, ꯃꯄꯨꯟꯁꯤꯗꯣ ꯋꯥꯔꯦꯗꯅ, ꯗꯣꯛ ꯍꯥꯏꯅ ꯊꯣꯛꯑꯒꯅꯦ, ꯑꯃꯗꯨꯝ ꯗꯣꯛ ꯄꯥꯟꯕ ꯉꯝꯕ ꯉꯥꯛꯇꯅꯤ ꯍꯧꯖꯤꯛꯀꯥꯟꯁꯦ꯫ ꯑꯩꯈꯣꯏꯗꯤ ꯇꯧꯖꯔꯛꯇꯦ, ꯇꯧꯖꯔꯛꯇꯦ, ꯇꯨꯀꯠꯆꯕꯗꯣ꯫ ꯑꯗꯨꯅꯅꯦ ꯏꯅꯦꯅ ꯍꯥꯏꯁꯦ, ꯏꯅꯦꯅ ꯍꯥꯏꯁꯦ, ꯅꯪ ꯏꯅꯦꯗꯅꯦ ꯈꯤꯇꯪ ꯄꯔꯞ ꯇꯧꯕꯤꯌꯣꯕ꯫ ꯏꯅꯦ ꯀꯅꯥꯝꯇ ꯍꯥꯏꯗꯣꯛꯑꯣꯏꯕ꯫ ꯃꯥꯆꯟꯗ ꯍꯨꯔꯥꯟ ꯐꯥꯒꯦ ꯇꯧꯕꯅꯦꯕ, ꯈꯪꯉꯤꯗꯅ꯫ ꯍꯣ, ꯄꯨꯔꯨꯞꯇꯣ ꯂꯩꯖꯗ꯭ꯔꯕꯗꯣ ꯏꯅꯦ, ꯄꯔꯨꯞꯇꯣ ꯂꯩꯖꯗ꯭ꯔꯦ꯫ ꯑꯩꯅ ꯉꯁꯥꯏꯗꯒꯤ ꯏꯅꯦꯗ ꯈꯪꯗꯦ, ꯈꯪꯗꯦ ꯍꯥꯏꯁꯤꯕꯨ ꯏꯅꯦꯅ ꯀꯔꯤ ꯍꯥꯏꯅ ꯇꯥꯔꯒꯦꯕ? ꯄꯔꯨꯞꯇꯣ ꯂꯩꯇꯦ ꯍꯥꯏꯕ ꯏꯅꯦ ꯅꯪꯕꯨ꯫ ꯅꯪꯒꯤ ꯅꯃꯧ ꯅꯨꯄꯤꯗꯣ ꯑꯗꯨꯃꯥꯏꯅ ꯇꯧꯒꯗꯕ ꯃꯥꯟꯗꯦ ꯍꯥꯏꯕ꯫ ꯍꯣꯏ, ꯃꯌꯥꯝ ꯇꯧꯅꯕꯕꯨꯗꯤ ꯌꯥꯎꯔꯦ, ꯃꯆꯥ ꯃꯋꯥ ꯂꯩ ꯂꯩꯅ ꯆꯦꯟꯕ ꯆꯣꯡꯕ ꯃꯌꯥꯝ ꯑꯃ ꯌꯥꯎꯗꯕ ꯅꯠꯇꯦ ꯏꯅꯦ꯫ ꯑꯗꯨ ꯑꯣꯏꯔꯒꯁꯨ ꯏꯅꯦꯒꯤ ꯃꯧꯗꯣ ꯌꯥꯝ ꯐꯩꯌꯦꯕꯀꯣ, ꯑꯩꯈꯣꯏꯒ ꯇꯤꯟꯅꯔꯤꯗꯣ ꯅꯣꯡꯃꯇ ꯁꯦꯔꯥꯟ ꯇꯨꯔꯥꯟꯕ ꯋꯥꯈꯜ, ꯀꯥꯇꯨ ꯀꯥꯔꯟ ꯋꯥꯈꯜ, ꯋꯥꯔꯤꯁꯦ ꯂꯩꯇꯦꯕ ꯑꯩꯈꯣꯏꯗ꯫ ꯑꯗꯣ ꯏꯅꯦꯅ ꯄ꯭ꯔꯨꯐ ꯄꯤꯌꯨ, ꯄ꯭ꯔꯨꯐ ꯄꯤꯌꯨ ꯍꯥꯏꯁꯦ ꯀꯗꯥꯏꯗꯒꯤ ꯄ꯭ꯔꯨꯐꯅꯣ ꯏꯅꯦ ꯑꯩꯅ ꯄꯤꯗꯣꯏꯁꯤꯕꯨ? ꯏꯁ, ꯏꯅꯦꯁꯦ ꯀꯣꯛ ꯌꯥꯝ ꯁꯥꯏ꯫ ꯏꯅꯦ, ꯑꯩ ꯊꯕꯛ ꯌꯥꯝ ꯀꯜꯂꯦ ꯏꯅꯦ, ꯑꯩ ꯄ꯭ꯔꯨꯐ ꯂꯩꯇꯦ꯫ ꯔꯟꯖꯤꯇꯥꯗꯒꯤ ꯑꯣꯏꯅ ꯂꯧꯕꯤꯔꯨꯔꯣ ꯏꯅꯦ꯫ ꯍꯦ, ꯉꯥꯏꯈꯣꯅꯦꯍꯦ, ꯀꯩꯗꯧ ꯀꯗꯥꯏ ꯆꯪꯉꯤꯅꯣꯅꯦ? ꯑꯝꯇ ꯂꯥꯛꯎꯅꯦꯍꯦ꯫ ꯐꯔꯦ, ꯐꯔꯦ, ꯑꯩꯁꯨ ꯆꯠꯂꯒꯦ꯫ ꯈꯪꯉꯦ, ꯈꯪꯉꯦ, ꯅꯪ ꯊꯕꯛ ꯀꯜꯂꯦ ꯍꯥꯏꯗꯣ꯫ ꯏꯅꯦꯗꯣ ꯑꯩꯁꯨ ꯊꯕꯛ ꯀꯜꯂꯤꯅꯦ꯫ ꯂꯥꯛꯎꯅꯦ, ꯂꯥꯛꯎꯅꯦ, ꯁꯤꯗ ꯂꯥꯛꯎ꯫ ꯋꯥ ꯑꯃꯈꯛꯇꯪ, ꯋꯥ ꯑꯃꯈꯛꯇꯪ꯫ ꯁꯤ ꯑꯝꯇꯪ ꯍꯥꯏꯔꯝꯃꯒꯅꯦ ꯑꯗꯨꯝ ꯆꯠꯂꯨꯀꯣ꯫ ꯁꯤꯗꯤꯕ꯫ ꯍꯣꯏ ꯏꯅꯦ, ꯀꯔꯤ ꯑꯃꯨꯛ ꯍꯥꯏꯗꯣꯏꯅꯣ? ꯍꯥꯏꯔꯣ, ꯍꯥꯏꯔꯣ, ꯈꯔ ꯌꯥꯡꯅ ꯍꯥꯏꯔꯣ꯫ ꯑꯩꯁꯦ ꯏꯅꯦꯝꯕꯣꯛꯀꯤꯅꯦ ꯆꯥꯅ ꯊꯛꯅꯕ ꯈꯤꯇꯪ ꯁꯤꯜ ꯂꯥꯡꯉꯨꯒꯦ ꯏꯅꯦ꯫ ꯍꯥꯏꯔꯣ, ꯍꯥꯏꯔꯣ꯫ ꯍꯌꯦꯡꯁꯨ ꯂꯥꯛꯆꯒꯦ ꯋꯥꯔꯤꯅꯦ꯫ ꯀꯩꯅꯣ ꯏꯅꯦꯅ, ꯏꯅꯦꯒꯤ ꯀꯩꯅꯣꯗꯨꯕꯣ? ꯄꯨꯛꯇ ꯀꯪꯕꯥꯏꯒ ꯌꯦꯞꯄꯒ ꯂꯥꯛꯑꯝꯃꯤꯅꯦ꯫ ꯍꯜꯂꯣ꯫ ꯑꯩ ꯀꯩꯅꯣꯗ ꯂꯥꯛꯏꯅꯦ꯫ ꯍꯩꯇꯣꯟ ꯍꯣꯏꯗ ꯂꯥꯛꯏꯅꯦ꯫ ꯐꯔꯦ, ꯐꯔꯦ, ꯋꯥꯔꯤ ꯑꯔꯨꯕ ꯑꯃ ꯁꯥꯟꯅꯔꯤ, ꯋꯥꯔꯤ ꯑꯔꯨꯕ ꯑꯃ ꯁꯥꯟꯅꯔꯤ꯫ ꯊꯝꯃꯣ, ꯊꯝꯃꯣ, ꯀꯣꯟꯅ ꯇꯧꯔꯣ꯫ ꯀꯩꯗꯧꯔꯦ ꯍꯥꯏꯅꯣ ꯏꯅꯦ? ꯏꯃꯥ, ꯄꯨꯛꯇ ꯌꯦꯞꯄꯤꯁꯤꯗꯤ ꯁꯨꯝ ꯐꯣꯟ ꯄꯥꯏꯖꯔꯤ꯫ ꯌꯦꯡꯒꯦ, ꯌꯦꯡꯒꯦ꯫ ꯏꯃꯥ, ꯏꯃꯥ, ꯏꯃꯥ꯫ ꯏꯅꯦꯒꯤ ꯐꯣꯟꯁꯦ ꯀꯩꯅꯣ ꯇꯧꯕ ꯃꯥꯜꯂꯦ꯫ ꯉꯥꯏꯈꯣꯅꯦ, ꯉꯥꯏꯈꯣꯅꯦ, ꯄꯤꯔꯛꯎꯅꯦ, ꯄꯤꯔꯛꯎꯅꯦ꯫ ꯏꯃꯥ, ꯄꯤꯔꯛꯎꯅꯦ꯫ ꯉꯥꯏꯈꯣ, ꯉꯥꯏꯈꯣ, ꯉꯥꯏꯈꯣ꯫ ꯏꯅꯦꯒꯤꯁꯦ ꯃꯇꯥ ꯑꯃꯅꯤ, ꯔꯦꯀꯣꯔꯗꯤꯡꯒ ꯇꯧꯏꯅꯦ ꯁꯤꯒꯤ ꯑꯍꯟꯁꯦ꯫ ꯏꯃꯥ, ꯀꯔꯤꯅꯣꯅꯦ? ꯀꯔꯤ ꯔꯦꯀꯣꯔꯗꯤꯡꯅꯣ ꯇꯧꯔꯤꯁꯤꯕꯣ? ꯍꯩꯃꯥ꯫ ꯑꯣ, ꯏꯅꯦꯗꯤ ꯑꯩꯁꯦ ꯁꯅꯥ ꯍꯥꯠꯀꯦ ꯂꯥꯛꯄ ꯑꯣꯏꯔꯝꯃꯦꯅꯦ꯫ ꯑꯦ, ꯐꯠꯇꯕ ꯈꯔ ꯌꯦꯡꯉꯨ ꯏꯕꯦꯝꯃ꯫ ꯁꯅꯥ ꯈꯨꯗꯣꯞ, ꯁꯅꯥ ꯈꯨꯗꯣꯞ, ꯁꯅꯥ ꯑꯣ, ꯄꯥꯝꯖꯗꯦ, ꯄꯥꯝꯖꯗꯦ꯫ ꯏꯅꯦꯒꯤ ꯁꯅꯥ ꯈꯨꯗꯣꯞꯇꯣ ꯑꯩꯈꯣꯏ ꯄꯥꯝꯖꯗꯦ꯫ ꯁꯦ, ꯁꯦ, ꯄꯥꯝꯖꯗꯦ꯫ ꯄꯥꯝꯖꯗꯦ꯫ ꯀꯔꯤꯅꯣ ꯔꯦꯀꯣꯔꯗꯤꯡꯒ ꯇꯧꯗꯣꯏꯅꯦ ꯇꯧꯔꯤꯁꯤꯕꯣ? ꯍꯦ, ꯃꯁꯤꯁꯨ ꯃꯇꯥ ꯑꯃꯅꯤ꯫ ꯍꯦ, ꯑꯍꯟ, ꯍꯅꯨꯕꯤ! ꯃꯇꯥ ꯑꯃꯒꯤ ꯑꯍꯟꯅꯤꯅꯦ ꯁꯦ, ꯔꯦꯀꯣꯔꯗꯤꯡꯒ ꯇꯧꯗꯅꯒ ꯇꯧꯔꯗꯅ꯫ ꯏꯅꯦ, ꯈꯨꯠꯁꯥ ꯌꯥꯎꯗ꯭ꯔꯤꯉꯩꯗꯅꯦ ꯆꯠꯄꯤꯈ꯭ꯔꯣ꯫ ꯈꯨꯠꯁꯥ ꯌꯥꯎꯅꯔꯛꯑꯅꯤꯀꯣ꯫ ꯏꯅꯦꯒꯤ ꯃꯑꯣꯡ ꯃꯇꯧꯁꯤꯗꯤꯅꯦ, ꯑꯁꯤꯗꯤꯅꯦ, ꯑꯩꯗꯤ ꯌꯥꯅꯤꯡꯗꯦ꯫ ꯑꯩꯗꯤ ꯃꯁꯤꯁꯨ ꯌꯥꯝ ꯐꯃꯔꯦ ꯈꯜꯂꯤ, ꯃꯁꯤꯁꯨ ꯃꯇꯥ ꯑꯃꯅꯤꯅꯦ꯫ ꯍꯣ, ꯏꯅꯦꯅꯅꯦ ꯑꯐꯕꯤꯅꯤꯅꯅꯦ, ꯃꯤ ꯈꯨꯗꯤꯡꯃꯛꯁꯦ ꯃꯇꯥ ꯑꯃꯃꯝ ꯂꯣꯏꯅ ꯑꯣꯏꯔꯕꯗꯣ꯫ ꯏꯅꯦꯗꯤ ꯑꯐꯕꯤꯅꯤꯅ꯫ ꯏꯃꯥ ꯏꯄꯦꯝꯃ, ꯏꯃꯥ ꯏꯄꯦꯝꯃ, ꯑꯩꯁꯨ ꯁꯣꯛꯑꯣꯏꯕꯁꯦ ꯑꯩꯅ, ꯏꯃꯥ ꯏꯄꯦꯝꯃ, ꯃꯁꯤ ꯅꯨꯄꯤꯁꯦ ꯌꯥꯝ ꯐꯩꯌꯦꯅ ꯈꯜꯂꯤꯁꯤꯗꯤ꯫ ꯏꯕꯦꯝꯃ, ꯅꯪꯁꯨ ꯃꯍꯥꯅꯤꯅꯦꯍꯦ꯫ ꯏꯅꯦ, ꯏꯅꯦ ꯍꯣꯏꯒꯤ ꯋꯥꯈꯜꯗꯣ ꯈꯔ ꯈꯔꯅꯦ ꯄꯣꯖꯤꯇꯤꯚ ꯑꯣꯏꯅ ꯈꯜꯂꯣ꯫ ꯏꯃꯥ, ꯄꯣꯖꯤꯇꯤꯚ ꯍꯥꯏꯕꯨ ꯀꯩꯅꯣ? ꯄꯣꯖꯤꯇꯤꯚ ꯍꯥꯏꯕꯨ ꯀꯩꯅꯣ? ꯐꯠꯇꯕꯇ ꯈꯟꯕ ꯏꯅꯦꯒꯤꯁꯤꯗꯤ ꯑꯩꯕꯨ ꯍꯥꯠꯄ ꯂꯥꯛꯏꯕꯅꯤꯅꯦ ꯑꯩꯒꯤ ꯌꯨꯝꯁꯤꯗ꯫ ꯑꯩ ꯌꯨꯝꯁꯤꯗ ꯍꯥꯠꯄ ꯂꯥꯛꯏꯕꯅꯤꯅꯦ꯫ ꯉꯥꯏꯈꯣꯅꯦ, ꯉꯥꯏꯈꯣ, ꯅꯪ ꯇꯞꯊꯧꯅꯦ꯫ ꯑꯩ ꯔꯦꯀꯣꯔꯗꯤꯡꯒꯗꯣ ꯇꯧꯖꯗꯦꯅꯦ, ꯀꯗꯥꯏꯗꯒꯤ ꯄꯨꯛꯁꯤ ꯊꯝꯕꯁꯤꯒ ꯅꯞꯄ ꯑꯣꯏꯔꯝꯒꯅꯤꯅꯦ, ꯏꯕꯦꯝꯃ꯫ ꯑꯦ, ꯆꯤꯟꯊꯤꯕꯤ ꯍꯅꯨꯕꯤ꯫ ꯏꯃꯥ, ꯍꯥꯏꯖꯗꯤꯌꯦ꯫ ꯆꯤꯟꯊꯤꯕꯤ꯫ ꯑꯗꯨꯅꯅꯤꯅꯦ ꯅꯃꯧꯅ ꯌꯥꯗ꯭ꯔꯤꯁꯦ꯫ ꯆꯤꯟꯊꯤꯕꯤ ꯍꯅꯨꯕꯤ ꯅꯪꯕꯨꯅꯦ꯫ ꯆꯠꯂꯣ, ꯆꯠꯂꯣ, ꯆꯠꯂꯣ꯫ ꯆꯠꯄꯤꯈ꯭ꯔꯣ꯫ ꯑꯩ ꯍꯧꯖꯤꯛꯃꯛ ꯅꯃꯧ ꯅꯨꯄꯤꯗꯅꯦ ꯐꯣꯟ ꯇꯧꯅ ꯍꯥꯏꯒꯗꯧꯔꯤꯕꯅꯤ, ꯅꯪꯒꯤ ꯅꯅꯦꯝꯕꯣꯛꯁꯦ ꯁꯨꯃꯥꯏ ꯁꯨꯃꯥꯏꯅ ꯇꯧꯏ ꯍꯥꯏꯗꯅꯅꯦ ꯍꯧꯖꯤꯛꯃꯛ ꯐꯣꯟ ꯇꯧꯅ ꯍꯥꯏꯒꯗꯧꯔꯤꯕꯅꯤ꯫ ꯍꯦ, ꯇꯨ ꯁꯞꯇ ꯑꯝꯇ ꯍꯥꯏꯔꯛꯀꯅꯨꯀꯣ, ꯇꯨ ꯀꯔꯤꯒꯤ ꯍꯥꯏꯔꯣꯏꯗꯧꯔꯤꯅꯣ? ꯏꯅꯦꯅ ꯅꯃꯧꯁꯦ ꯌꯨꯝꯊꯣꯡ ꯌꯨꯝꯊꯣꯡ ꯈꯨꯗꯤꯡꯒꯤ ꯆꯠꯂꯒ ꯌꯣꯜꯂꯤꯕꯁꯦ ꯀꯔꯤꯒꯤꯅꯣ? ꯏꯃꯥ, ꯃꯥꯒꯤ ꯁꯥꯖꯠꯇꯨꯅ ꯍꯥꯏꯔꯤꯃꯤꯅꯦ, ꯑꯩꯗꯤ ꯄ꯭ꯔꯨꯞ ꯄꯔꯨꯞ ꯑꯝꯇ ꯂꯧꯒꯦꯅ ꯇꯧꯕꯅꯤꯅꯦ ꯃꯥꯁꯦ꯫ ꯐꯪꯉꯣꯏꯌꯦ ꯏꯅꯦ, ꯅꯃꯧ ꯅꯨꯄꯤꯗꯣ, ꯅꯃꯧ ꯅꯨꯄꯤꯒꯤ ꯐꯠꯇꯕꯒꯤ ꯄ꯭ꯔꯨꯞ ꯑꯃꯠꯇ ꯐꯪꯉꯣꯏꯌꯦ꯫ ꯏꯅꯦꯅꯇ ꯐꯠꯇꯕ ꯋꯥꯈꯜ ꯈꯟꯕꯒꯤꯅꯦꯕ꯫ ꯑꯣ, ꯃꯁꯤꯗꯤ ꯃꯣꯏ ꯃꯁꯦꯟ ꯄꯥꯎ ꯐꯥꯎꯅꯔꯒ ꯃꯣꯏ ꯃꯁꯦꯟ ꯆꯞ ꯃꯥꯟꯅꯔꯤꯖꯥꯠꯅꯤꯅꯦ꯫ ꯑꯣ, ꯁꯦ, ꯁꯦ, ꯍꯟꯕꯤꯈ꯭ꯔꯣ, ꯆꯠꯄꯤꯈ꯭ꯔꯣ꯫ ꯑꯩꯃ, ꯆꯠꯄꯤꯈ꯭ꯔꯣ, ꯑꯩꯃ! ꯆꯠꯄꯤꯈ꯭ꯔꯣ,